ꯁꯦꯜꯒꯤꯗꯃꯛ ꯃꯤꯑꯣꯏꯕꯒꯤ ꯍꯛꯆꯥꯡ ꯂꯂꯣꯜꯂꯨꯕꯒꯤ ꯋꯥꯔꯛꯈ꯭ꯔꯕ ꯂꯥꯏꯁ꯭ꯔꯝ ꯀꯨꯃꯥꯔꯖꯤꯠꯅ ꯃꯍꯥꯛꯀꯤ ꯊꯕꯛ ꯊꯧꯔꯝꯗ ꯂꯩꯉꯥꯛꯀꯤ ꯃꯀꯣꯛ ꯊꯣꯡꯕ ꯃꯤꯁꯛ ꯆꯦꯟꯅꯩ ꯍꯥꯏꯈꯤꯕꯗꯨ ꯑꯔꯤꯕ ꯊꯧꯗꯣꯛꯄꯨ ꯍꯧꯖꯤꯛ ꯃꯇꯝꯒꯤ ꯑꯣꯏꯅ ꯎꯍꯜꯂꯨꯕꯗꯒꯤꯅꯤ ꯍꯥꯏꯅ ꯁꯦꯡꯗꯣꯔꯛꯂꯤ꯫ ꯉꯁꯤ ꯀꯨꯃꯥꯔꯖꯤꯠ ꯃꯁꯥꯅ ꯊꯥꯗꯣꯔꯛꯄ ꯚꯤꯗꯤꯑꯣ ꯀ꯭ꯂꯤꯞ ꯑꯃꯗ ꯃꯍꯥꯛꯅ ꯂꯥꯟꯈꯤꯕ ꯀꯌꯥꯕꯨ ꯃꯤꯌꯥꯝꯅ ꯉꯥꯛꯄꯤꯌꯨ, ꯁꯣꯏꯈꯤꯕ ꯑꯁꯤ ꯅꯆꯥ ꯅꯅꯥꯎꯅꯤ ꯈꯟꯅ ꯉꯥꯛꯄꯤꯌꯨ ꯍꯥꯏꯖꯔꯛꯂꯤ꯫ ꯀꯨꯃꯥꯔꯖꯤꯠꯅ ꯐꯣꯡꯗꯣꯔꯛꯈꯤꯕꯗ, ꯍꯣꯁꯄꯤꯇꯥꯜꯗ ꯂꯩꯔꯤꯉꯩ ꯃꯇꯝꯗ ꯀꯛꯆꯤꯡ ACꯒꯤ MLA ꯔꯥꯃꯦꯁ꯭ꯋꯔꯒꯤ ꯃꯃꯤꯡ ꯄꯟꯈꯤꯕꯗꯨ ꯃꯤꯌꯥꯝꯅ ꯂꯥꯟꯅ ꯎꯕꯤꯒꯅꯨ꯫ ꯃꯇꯝ ꯑꯃꯗ MLAꯒ ꯈꯪꯅꯕ ꯍꯧꯔꯛꯄꯗ ꯌꯨꯝ ꯁꯪꯒꯥꯕꯒꯤ ꯊꯧꯔꯝ ꯑꯃꯒꯤ ꯕꯥꯔꯇꯣꯟ ꯇꯧꯕꯗ ꯂꯥꯛꯈꯤꯕꯅꯤ꯫ ꯃꯁꯤꯒꯤ ꯃꯇꯨꯡ ꯀꯔꯤꯒꯨꯝꯕ ꯍꯤꯔꯝ ꯑꯃꯠꯇꯗ MLA ꯆꯦꯟꯅꯈꯤꯗꯦ꯫ ꯑꯃꯔꯣꯝꯗ, ꯁꯤꯡꯖꯃꯩ ACꯒꯤ MLA ꯑꯃꯗꯤ ꯂꯩꯉꯥꯛꯀꯤ ꯃꯤꯅꯤꯁꯇꯔ Y ꯈꯦꯝꯆꯥꯟꯒꯤ ꯃꯃꯤꯡ ꯄꯟꯈꯤꯕ ꯑꯗꯨꯁꯨ ꯃꯍꯥꯛꯅ ꯃꯤꯅꯤꯁꯇꯔ ꯑꯣꯏꯔꯤꯉꯩꯗ ꯊꯤꯀꯥꯒꯤ ꯕꯤꯜ ꯑꯃ ꯀꯥꯏꯅꯕ ꯍꯥꯏꯖꯔꯨꯕꯗ ꯍꯔꯥꯎꯅ ꯌꯥꯔꯛꯈꯤꯕ ꯑꯃꯗꯤ ꯁꯦꯂꯨꯟꯒꯤ ꯁꯣꯔꯨꯝ ꯑꯃ ꯍꯥꯡꯕꯒꯤ ꯊꯧꯔꯝꯗ ꯏꯟꯚꯥꯏꯠ ꯇꯧꯔꯨꯕꯗ ꯁꯔꯨꯛ ꯌꯥꯕꯤꯔꯛꯈꯤꯕꯅꯤ꯫ ꯅꯨꯃꯤꯠ ꯑꯗꯨꯗ ꯏꯟꯚꯥꯏꯇꯤꯁꯤꯡꯒ ꯁꯛꯈꯪ ꯃꯥꯏꯈꯪꯅꯈꯤꯕ ꯑꯗꯨꯗꯒꯤ ꯃꯈꯥ ꯇꯥꯅ ꯊꯕꯛ ꯑꯃꯠꯇꯗ ꯃꯔꯤ ꯂꯩꯅꯈꯤꯗ꯭ꯔꯦ꯫ ꯊꯣꯡꯖꯨ ACꯒꯤ MLA ꯂꯣꯏꯅꯅ ꯂꯩꯉꯥꯛꯀꯤ ꯃꯤꯅꯤꯁꯇꯔ TH ꯕꯤꯁ꯭ꯋꯖꯤꯠꯁꯨ ꯃꯍꯥꯛꯅ ꯍꯦꯟꯂꯨꯝ ꯑꯦꯟ ꯍꯦꯟꯗꯤꯀ꯭ꯔꯥꯐꯠꯀꯤ ꯃꯤꯅꯤꯁꯇꯔ ꯑꯣꯏꯔꯤꯉꯩꯗ ꯍꯦꯟꯂꯨꯝꯒꯤ ꯄ꯭ꯔꯣꯒ꯭ꯔꯥꯝ ꯑꯃꯗ ꯁ꯭ꯄꯣꯟꯁꯔ ꯇꯧꯕꯤꯌꯨ ꯍꯥꯏꯔꯨꯕꯗ ꯌꯥꯕꯤꯔꯛꯇꯨꯅ ꯄ꯭ꯔꯣꯒ꯭ꯔꯥꯝ ꯑꯗꯨ ꯃꯥꯏ ꯄꯥꯛꯅ ꯄꯥꯡꯊꯣꯛꯈꯤ꯫ ꯑꯗꯨꯕꯨ ꯑꯩꯅ ꯇꯧꯔꯨꯕ ꯑꯔꯥꯟꯕ ꯊꯕꯛ ꯑꯁꯤꯗ ꯃꯈꯣꯏ ꯆꯦꯟꯅꯩ ꯍꯥꯏꯈꯤꯕꯗꯨ ꯑꯔꯥꯟꯕꯅꯤ꯫ ꯃꯁꯤꯒꯤꯗꯃꯛꯇ ꯂꯨꯞꯁꯤꯡ, ꯏꯆꯤꯜ ꯏꯅꯥꯎ ꯑꯃꯗꯤ ꯃꯅꯤꯄꯨꯔꯒꯤ ꯃꯤꯌꯥꯝꯅ ꯉꯥꯛꯄꯤꯌꯨ꯫ ꯑꯩꯍꯥꯛꯅ ꯍꯥꯏꯈꯤꯕ ꯋꯥꯐꯝꯗ ꯃꯃꯥꯡꯗ ꯊꯣꯛꯈꯤꯕ ꯊꯧꯗꯣꯛꯄꯨ ꯉꯁꯤ ꯉꯔꯥꯡꯒꯤ ꯊꯧꯗꯣꯛ ꯑꯣꯏꯅ ꯃꯤꯌꯥꯝꯗ ꯎꯍꯜꯂꯨꯕꯗꯒꯤ ꯃꯈꯣꯏꯕꯨ ꯃꯤꯌꯥꯝ ꯃꯥꯡꯗ ꯂꯥꯟꯅ ꯎꯍꯟꯈꯤꯕꯅꯤ ꯍꯥꯏꯅ ꯀꯨꯃꯥꯔꯖꯤꯠꯅ ꯁꯦꯡꯗꯣꯔꯛꯂꯤ꯫ ꯇꯥꯃꯣ ꯔꯥꯃꯦꯁ꯭ꯋꯔꯕꯨ, MLAꯕꯨ, ꯀꯛꯆꯤꯡꯒꯤ ꯑꯩꯒꯤ ꯁꯦꯂꯨꯟ, ꯍꯦꯟꯂꯨꯝꯕꯨ ꯁꯪꯒꯥꯕꯗ ꯑꯩꯅ ꯃꯥꯕꯨ ꯏꯟꯚꯥꯏꯠ ꯇꯧꯈꯤ꯫ ꯑꯩꯈꯣꯏ ꯃꯌꯥꯝ ꯄꯨꯟꯅ ꯑꯩꯒꯤ ꯍꯦꯟꯂꯨꯝꯒꯤ ꯁꯣꯔꯨꯝꯗꯨꯕꯨ ꯁꯪꯒꯥꯃꯤꯟꯅꯈꯤ꯫ ꯃꯗꯨꯗꯒꯤ ꯑꯍꯦꯟꯕ ꯅꯠꯇꯅ ꯑꯩꯈꯣꯏ ꯀꯩꯁꯨ ꯄꯨꯟꯈꯤꯕ ꯈꯣꯠꯈꯤꯕ ꯂꯩꯇꯦ꯫ ꯑꯣꯅꯔꯦꯕꯜ ꯃꯤꯅꯤꯁꯇꯔ ꯈꯦꯝꯆꯥꯟ ꯄꯟꯈꯤꯕꯗꯨꯁꯨ ꯑꯩꯅ ꯃꯉꯣꯟꯗ ꯂꯣꯀꯦꯜ ꯑꯦꯟꯇꯔꯄ꯭ꯔꯦꯅꯔ ꯄ꯭ꯔꯣꯃꯣꯠ ꯇꯧꯕꯤꯅꯕ ꯍꯥꯏꯗꯅ ꯃꯥꯕꯨ ꯑꯩꯅ ꯏꯟꯚꯥꯏꯠ ꯇꯧꯈꯤ꯫ ꯏꯟꯚꯥꯏꯠ ꯇꯧꯔꯕ ꯃꯇꯨꯡꯗ ꯃꯥꯅ ꯑꯩꯒꯤ ꯍꯦꯟꯂꯨꯝꯒꯤ ꯁꯣꯔꯨꯝꯗꯨꯗ ꯅꯣꯡꯃ ꯑꯃ ꯂꯥꯛꯄꯤꯈꯤ꯫ ꯑꯣꯐꯤꯁ ꯇꯥꯏꯃꯤꯡꯗ ꯂꯥꯛꯑ ꯃꯇꯨꯡꯗ ꯃꯤꯅꯤꯠ 4-5 ꯂꯩꯔꯝꯕ ꯃꯇꯨꯡꯗ, ꯍꯥꯏꯗꯤ ꯁ꯭ꯀꯤꯜ ꯇ꯭ꯔꯦꯅꯤꯡꯒꯤ ꯃꯇꯥꯡꯗ ꯋꯥꯔꯤ ꯋꯥꯇꯥꯏ ꯁꯥꯟꯅꯈꯤ꯫ ꯑꯗꯨꯒꯤ ꯃꯇꯨꯡ ꯇꯥꯕꯗ ꯑꯩ ꯑꯃꯨꯛ ꯍꯟꯅ ꯃꯥꯒ ꯄꯥꯎ ꯐꯥꯎꯅꯈꯤꯗ꯭ꯔꯦ꯫ ꯊꯣꯡꯖꯨ ꯀꯦꯟꯗ꯭ꯔꯒꯤ MLA minister ꯇꯥꯃꯣ ꯕꯤꯁ꯭ꯋꯖꯤꯠꯀꯤ ꯃꯇꯥꯡꯗꯁꯨ ꯄꯟꯖꯈꯤꯕꯗꯣ, ꯃꯥꯅ 2017-18ꯗ ꯃꯥꯅ ꯍꯦꯟꯂꯨꯝ ꯑꯦꯟ ꯇꯦꯛꯁꯇꯥꯏꯜ ꯃꯤꯅꯤꯁꯇꯔ ꯑꯣꯏꯔꯝꯃꯤ꯫ ꯑꯣꯏꯔꯝꯕ ꯃꯇꯝꯗꯨꯗ ꯑꯩꯅ ꯃꯉꯣꯟꯗ ꯍꯦꯟꯂꯨꯝꯒꯤ ꯁ꯭ꯄꯣꯟꯁꯔ, ꯐꯦꯁꯟ ꯁꯣꯒꯤ ꯁ꯭ꯄꯣꯟꯁꯔ ꯇꯧꯅꯕ ꯍꯥꯏꯗꯅ ꯆꯠꯆꯔꯨꯔꯒ ꯃꯥ ꯑꯣꯐꯤꯁꯀꯤ ꯊ꯭ꯔꯨꯗꯒꯤ ꯃꯥꯒ ꯈꯪꯅꯈꯤ꯫ ꯑꯩꯒ ꯂꯨꯅ ꯇꯤꯟꯅꯖꯕ ꯏꯃꯥꯟꯅꯕꯤ ꯑꯃꯁꯨ ꯑꯣꯅꯔꯦꯕꯜ ꯃꯤꯅꯤꯁꯇꯔꯒꯁꯨ ꯈꯪꯅꯔꯝꯈꯤ꯫ ꯃꯈꯣꯏꯅꯤꯒꯤ ꯃꯔꯤꯗ ꯍꯦꯟꯅ ꯃꯔꯤ ꯅꯛꯁꯟꯅꯅꯕ ꯍꯥꯏꯗꯅ ꯑꯩꯅ ꯁꯄꯣꯔꯠ ꯇꯧꯈꯤ꯫ ꯑꯩꯈꯣꯏꯅꯤ ꯀꯥꯏꯅꯈꯤ꯫ ꯀꯥꯏꯅꯔꯨꯔꯕ ꯃꯇꯨꯡꯗ ꯑꯩꯁꯨ ꯃꯈꯣꯏꯒ ꯑꯃꯨꯛ ꯍꯟꯅ ꯄꯥꯎ ꯐꯥꯎꯅꯈꯤꯗ꯭ꯔꯦ꯫ ꯑꯗꯨꯒ ꯑꯩꯅ ꯉꯁꯤ ꯉꯔꯥꯡ ꯊꯣꯛꯄ ꯑꯣꯏꯅ ꯎꯍꯟꯈꯤꯕꯒꯤꯗꯃꯛꯇ ꯑꯩꯅ ꯁꯣꯏꯈꯤꯕ ꯂꯥꯟꯈꯤꯕ ꯈꯤꯕꯤ ꯀꯌꯥ ꯌꯥꯎꯔꯕꯁꯨ ꯅꯅꯥꯎꯅꯤ ꯈꯜꯂꯒ ꯄꯥꯔꯇꯤꯒꯤ ꯏꯆꯤꯟ ꯏꯅꯥꯎ ꯑꯃꯗꯤ ꯈꯨꯟ ꯉꯥꯛꯂꯤꯕ ꯏꯆꯤꯟ ꯏꯅꯥꯎ ꯑꯃꯗꯤ ꯍꯧꯖꯤꯛꯀꯤ ꯑꯣꯏꯅ ꯄꯥꯜꯂꯤꯕ MLA ꯃꯤꯅꯤꯁꯇꯔꯁꯤꯡ ꯑꯃꯗꯤ ꯄ꯭ꯔꯖꯥ ꯃꯤꯌꯥꯝ, ꯏꯃꯥ ꯏꯕꯦꯟꯁꯤꯡꯅꯁꯨ ꯅꯆꯥ ꯑꯩꯕꯨ ꯉꯥꯛꯄꯤꯌꯨ ꯍꯥꯏꯖꯔꯤ꯫